ꯑꯍꯥꯟꯕꯗ ꯏꯔꯝꯗꯝ ꯁꯅꯥ ꯂꯩꯕꯥꯛ ꯀꯪꯂꯩꯄꯥꯛ ꯑꯁꯤꯗ ꯂꯩꯕꯤꯔꯤꯕ ꯃꯤꯇꯩꯂꯣꯟ ꯃꯤꯇꯩ ꯃꯌꯦꯛꯄꯨ ꯅꯨꯡꯁꯤꯖꯕ ꯈ꯭ꯋꯥꯏ ꯄꯨꯝꯅꯃꯛꯄꯨ ꯏꯀꯥꯏ ꯈꯨꯝꯅꯕ ꯎꯠꯆꯔꯤ ꯉꯁꯤ ꯅꯩꯅꯒꯗꯕ ꯑꯁꯤ ꯃꯤꯇꯩ ꯃꯌꯦꯛꯀꯤ ꯃꯄꯨꯡ ꯃꯌꯦꯛꯀꯤ ꯃꯃꯤꯡ ꯑꯃꯁꯨꯡ ꯃꯄꯨꯡ ꯃꯌꯦꯛ ꯑꯁꯤꯗ ꯆꯩꯇꯞ ꯇꯞꯇ꯭ꯔꯤꯉꯩꯗ ꯀꯔꯤ ꯀꯔꯤ ꯈꯣꯟꯊꯣꯛ ꯊꯣꯛꯏ ꯃꯥꯒꯤ ꯈꯨꯗꯝꯁꯤꯡ ꯑꯁꯤꯅ ꯀꯔꯤ ꯀꯔꯤꯅꯣ ꯏꯪꯂꯤꯁꯇꯅ ꯃꯥꯒꯤ ꯑꯦꯛꯖꯥꯝꯄꯜꯁꯤꯡ ꯑꯁꯤ ꯀꯔꯤ ꯀꯔꯤ ꯑꯣꯏꯒꯗꯒꯦ ꯍꯥꯏꯕꯒꯤ ꯃꯇꯥꯡꯗ ꯃꯊꯪ ꯃꯊꯪ ꯅꯩꯅꯖꯒꯗꯕꯅꯤ ꯍꯥꯟꯅꯁꯨ ꯅꯩꯅꯖꯈ꯭ꯔꯦ ꯑꯗꯨꯗꯤ ꯉꯁꯤꯃꯨꯛ ꯅꯩꯅꯖꯔꯒꯦ ꯁꯤꯗꯩꯗ ꯌꯦꯡꯕꯤꯌꯣ ꯂꯦꯁꯟ ꯅꯝꯕꯔ 4-3ꯅꯤ ꯑꯍꯥꯟꯕꯗ ꯂꯦꯁꯟ ꯅꯝꯕꯔ 1-2 ꯂꯣꯏꯈ꯭ꯔꯦ ꯃꯤꯇꯩ ꯃꯌꯦꯛ ꯍꯥꯏꯗꯤ ꯃꯤꯇꯩ ꯃꯌꯦꯛ ꯃꯄꯨꯡ ꯃꯌꯦꯛꯀꯤ ꯃꯇꯥꯡꯗꯅꯤ ꯁꯤꯗ ꯂꯩꯔꯤꯕꯁꯤꯅ ꯅꯦꯝ ꯍꯥꯏꯗꯤ ꯃꯤꯇꯩ ꯃꯌꯦꯛꯀꯤ ꯃꯄꯨꯡ ꯃꯌꯦꯛꯀꯤ ꯃꯃꯤꯡꯁꯤꯡ ꯑꯗꯨꯅꯤ ꯁꯤꯗ ꯂꯩꯕ ꯑꯁꯤꯅ ꯃꯤꯇꯩ ꯃꯌꯦꯛꯀꯤ ꯃꯄꯨꯡ ꯃꯌꯦꯛ ꯑꯗꯨ ꯆꯩꯇꯞ ꯇꯞꯇ꯭ꯔꯤꯉꯩꯗ ꯀꯔꯤ ꯀꯔꯤ ꯈꯣꯟꯊꯣꯛ ꯊꯣꯛꯏ ꯍꯥꯏꯕꯗꯨꯅꯤ ꯃꯁꯤꯒꯤ ꯀꯂꯝ ꯑꯍꯨꯝꯁꯨꯕꯗ ꯂꯩꯔꯤꯕꯁꯤꯅ ꯃꯤꯇꯩ ꯃꯌꯦꯛꯀꯤ ꯃꯄꯨꯡ ꯃꯌꯦꯛ ꯑꯗꯨ ꯌꯥꯎꯕ ꯏꯪꯂꯤꯁꯇ ꯀꯔꯤ ꯀꯔꯤ ꯑꯦꯛꯖꯥꯝꯄꯜꯁꯤꯡ ꯑꯗꯨ ꯃꯃꯤꯡ ꯀꯧꯕꯒꯦ ꯍꯥꯏꯕꯗꯨ ꯃꯥꯒꯤ ꯑꯔꯊ ꯋꯥꯍꯟꯊꯣꯛ ꯑꯗꯨ ꯐꯣꯡꯗꯣꯛꯄꯅꯤ ꯃꯤꯇꯩꯂꯣꯟꯗ ꯂꯩꯕꯗꯨ ꯏꯪꯂꯤꯁꯇ ꯃꯃꯤꯡ ꯀꯔꯤ ꯀꯔꯤ ꯀꯧꯕꯒꯦ ꯍꯥꯏꯕꯗꯨ ꯐꯣꯡꯗꯣꯛꯄꯅꯤ ꯃꯁꯤ ꯅꯩꯅꯖꯒꯗꯕ ꯆꯦꯅꯦꯜ ꯑꯁꯤ ꯃꯤꯇꯩ ꯃꯌꯦꯛ ꯃꯤꯇꯩꯂꯣꯟ ꯍꯥꯏꯅ ꯀꯧꯖꯩ ꯆꯦꯅꯦꯜ ꯑꯁꯤꯕꯨ ꯌꯦꯡꯕꯤꯔꯤꯕ ꯈꯨꯗꯤꯡꯃꯛꯄꯨ ꯏꯀꯥꯏ ꯈꯨꯝꯅꯕ ꯎꯠꯆꯔꯤ ꯑꯗꯨꯗꯤ ꯑꯩ ꯍꯧꯖꯤꯛ ꯃꯊꯪ ꯃꯊꯪ ꯍꯥꯏꯖꯔꯛꯂꯒꯦ ꯑꯍꯥꯟꯕꯗ ꯃꯊꯪ ꯃꯊꯪ ꯄꯥꯖꯔꯛꯀꯦ ꯑꯍꯥꯟꯕꯒꯤ ꯔꯣꯒꯤꯁꯤ ꯒꯣꯛꯅ ꯒ ꯒꯝꯂꯥ ꯑꯦꯟ ꯑꯥꯔꯊꯟ ꯄꯣꯠ ꯑꯃꯨꯛ ꯍꯟꯅ ꯍꯥꯏꯖꯔꯛꯀꯦ ꯒꯣꯛꯅ ꯒ ꯒꯝꯂꯥ ꯑꯦꯟ ꯑꯥꯔꯊꯟ ꯄꯣꯠ ꯑꯗꯨ ꯁꯤꯒꯤ ꯒꯝꯂꯥ ꯍꯥꯏꯕꯁꯤ ꯂꯣꯟꯆꯟ ꯕꯅꯥꯟ ꯑꯃꯨꯛ ꯇꯧꯖꯔꯛꯀꯦ ꯒꯣꯛꯅ ꯒ ꯃꯤꯠꯂꯣꯟꯁꯨꯝ ꯒꯝ ꯂꯥꯏ ꯑꯥꯇꯞ ꯂꯥ ꯒꯝꯂꯥ ꯑꯃꯨꯛ ꯍꯟꯅ ꯍꯥꯏꯖꯔꯛꯀꯦ ꯒꯣꯛꯅ ꯒ ꯃꯤꯠꯂꯣꯟꯁꯨꯝ ꯒꯝ ꯂꯥꯏ ꯑꯥꯇꯞ ꯂꯥ ꯒꯝꯂꯥ ꯁꯨꯃꯥꯏꯅ ꯇꯧꯗꯅ ꯃꯊꯪꯒꯤ ꯑꯃꯨꯛ ꯄꯥꯖꯔꯛꯀꯦ ꯖꯝꯅ ꯖ ꯖꯔꯞ ꯑꯦ ꯀꯥꯏꯟ ꯑꯣꯐ ꯕꯤग ꯁ꯭ꯄꯨꯟ ꯍꯥꯏꯗꯤ ꯑꯆꯧꯕ ꯆꯥꯃꯁ ꯑꯃ ꯀꯔꯝꯕ ꯆꯥꯃꯁ ꯃꯦꯅꯤ ꯍꯣꯜꯁ ꯍꯥꯏꯗꯤ ꯃꯈꯨꯜ ꯀꯌꯥ ꯍꯨꯠꯄ ꯍꯥꯏꯗꯤ ꯕꯣꯔꯥꯒꯨꯝꯕ ꯄꯀꯧꯔꯥꯒꯨꯝꯕ ꯍꯧꯕꯗ ꯁꯤꯖꯤꯟꯅꯕ ꯑꯆꯧꯕ ꯆꯥꯃꯁꯀꯨꯝꯕ ꯄꯣꯠ ꯑꯗꯨꯅꯤ ꯁꯤꯗ ꯍꯥꯏꯖꯔꯤꯕꯁꯤ ꯃꯊꯪꯗ ꯔꯥꯏꯅ ꯔ ꯔꯊ ꯆꯦꯔꯤꯌꯣꯠ ꯑꯦ ꯀꯥꯔ ꯑꯣꯔ ꯀꯦꯔꯤꯌꯔ ꯁꯤꯗ ꯔꯥꯏꯅ ꯑꯃꯨꯛ ꯍꯟꯅ ꯄꯥꯖꯔꯛꯀꯦ ꯔꯥꯏꯅ ꯔ ꯔꯊ chariot a carrier or a car or a carrier rath ase lonchan bana tawjarake raina ra thopun rath sidaida makhada phaina line ama singise apun haibana te pun haibani masina taibisi karino haiba matamda rai sidaida mase punsin khiba haibadi mase ꯂꯣꯟꯁꯨꯝ ꯑꯣꯏꯅ ꯁꯤꯖꯤꯟꯅꯕꯅꯤ ꯁꯤꯅ ꯃꯁꯛ ꯍꯣꯡꯗꯕ ꯂꯣꯟꯁꯨꯝ ꯑꯁꯤꯕꯨ ꯂꯣꯟꯁꯨꯝꯅꯤ ꯈꯪꯅꯕꯒꯤꯗꯃꯛꯇ ꯃꯈꯥꯗ ꯐꯩꯅ ꯂꯥꯏꯟ ꯑꯃ ꯆꯤꯡꯖꯕꯅꯤ ꯑꯗꯨꯅ ꯔꯊ ꯍꯥꯏꯗꯤ ꯆꯦꯔꯤꯌꯣꯠ ꯑꯣꯔ ꯑꯦ ꯀꯥꯔ ꯑꯣꯔ ꯀꯦꯔꯤꯌꯔ ꯃꯊꯪꯒꯤ ꯑꯃꯨꯛ ꯄꯥꯖꯔꯛꯀꯦ ꯑꯃꯨꯛ ꯕꯥꯅ ꯕ ꯕꯥꯔ ꯕ꯭ꯔꯥꯏꯠ ꯒ꯭ꯔꯨꯝ ꯑꯃꯨꯛ ꯍꯟꯅ ꯄꯥꯖꯔꯛꯀꯦ ꯕꯥꯅ ꯕ ꯕꯔ ꯕ꯭ꯔꯥꯏꯠ ꯒ꯭ꯔꯨꯝ ꯕꯔ ꯍꯥꯏꯕꯁꯤꯒꯤ ꯂꯣꯟꯆꯟ ꯑꯁꯦ ꯑꯃꯨꯟꯅ ꯇꯧꯖꯔꯛꯀꯦ ꯕꯥꯅ ꯕ ꯔꯥꯏꯄꯨꯟ ꯕꯔ ꯑꯅ ꯕ꯭ꯔꯥꯏꯠ ꯒ꯭ꯔꯨꯝ ꯃꯈꯥꯁꯤ ꯑꯃꯨꯛꯁꯨ ꯍꯥꯏꯖꯔꯛꯀꯦ ꯃꯈꯥꯁꯤꯗꯅ ꯎꯅꯛꯇ ꯂꯨꯝ ꯍꯥꯞꯄ ꯇꯥꯔꯒꯗꯤ ꯃꯁꯤꯕꯨ FT ꯍꯥꯏꯕꯗꯤ ꯐꯣꯂꯤꯡ ꯇꯣꯟ ꯍꯥꯏꯕꯅꯤ ꯃꯁꯤ ꯏꯪꯂꯤꯁꯇ OOGꯒ ꯔꯤꯄ꯭ꯔꯖꯦꯟ ꯇꯧꯏ ꯃꯁꯤ ꯁꯦꯀꯦꯟꯗꯔꯤ ꯁꯤꯝꯕꯣꯜꯅꯤ ꯆꯩꯇꯞꯅꯤ ꯁꯤꯗꯤ ꯀꯣꯟꯅ ꯅꯩꯅꯖꯔꯛꯀꯦ ꯍꯧꯖꯤꯛ ꯁꯨꯝ ꯄꯜꯂꯝꯕꯒꯤ ꯋꯥꯅꯤ ꯃꯊꯪꯗ ꯁꯝꯁꯤ ꯁꯤꯗꯩꯗ ꯂꯨꯝ ꯌꯥꯎꯗ ꯇꯥꯔꯒꯗꯤ ꯃꯁꯦ ꯔꯥꯏꯖꯤꯡ ꯇꯣꯟ ꯃꯁꯤꯅ ꯀꯔꯤꯒ ꯃꯥꯟꯅꯩ ꯌꯨꯅꯤ ꯁꯦꯀꯦꯟꯗꯔꯤ ꯁꯤꯝꯕꯣꯜꯅꯤ ꯃꯁꯤꯗꯤ ꯀꯣꯟꯅ ꯅꯩꯅꯖꯔꯛꯀꯦ ꯁꯨꯃꯥꯏꯅ ꯇꯧꯗꯅ ꯃꯄꯨꯡ ꯃꯌꯦꯛꯁꯤꯡ ꯑꯁꯤ ꯃꯥꯒꯤ ꯃꯃꯤꯡ ꯑꯃꯁꯨꯡ ꯈꯣꯟꯊꯣꯛꯁꯤꯡ ꯑꯁꯤ ꯆꯩꯇꯞ ꯇꯞꯇ꯭ꯔꯤꯉꯩꯗ ꯀꯔꯤ ꯀꯔꯤ ꯑꯣꯏ ꯍꯥꯏꯕꯗꯣ ꯃꯊꯪ ꯃꯊꯪ ꯍꯥꯏꯖꯔꯤꯕꯁꯤꯅꯤ ꯑꯗ ꯂꯣꯟꯆꯟꯒꯤ ꯃꯇꯥꯡꯗ ꯑꯃꯨꯛꯇꯪꯒ ꯍꯟꯅ ꯇꯧꯖꯔꯛꯀꯦ ꯒꯝꯂꯥ
Go na ga mi lon sum gam lai atap la gamla. Zarab kida zam na za rai na ra zara pa lon sum zarab. Masang da rat rai na ra thau pun rat ba ba na ba rai pun bar na bridegroom. Ada mathak ta ngasai sida hajagi buduni sikena unapta lum hapani masi karino falling toni masi kari ga manai o ga mani masi secondary symbol ni sina smai tauduna sida lum haptraga di rising tone ni asida falling tone oromdo sida rising tone organi sina kari ga mani english ta yu ga manani smai tauduna mapung mai ki matang da nainajaba oiba maramna secondary symbol gi chaitop ki matang di kona mathang nainajage ngasi nainajariba mapung mai ki ahum suba saruk haidi mapung mai ki maming amasung magi chaitop tap ringaida khonthok kari phokpagi haibidu nainajaba sina masigidi lesson ase matang ase loisinjare channel asigi maming na mitai mai mitai lol kaujai channel asibu yengbiriba pumnamakpu ikai kumnabu uchari channel asi subscribe tawbiu umsung like tawbiu awat apa haibirau yengbiribu pumnamakpu angkam premesorna ikai kumnajari kopno na khurumjari mathangi amuk mitai meki matangda upload torpu matamda mayam punna amuk unaminasi masigidi matang asida loisanjarage.